ꯑꯩꯅ ꯅꯪꯕꯨ ꯅꯨꯡꯁꯤꯖꯕꯁꯦ ꯈꯪꯕꯤꯗ꯭ꯔꯕꯅꯤ ꯑꯩꯗꯤ ꯅꯇꯨꯡ ꯏꯟꯒꯅꯤ ꯅꯪꯕꯨ ꯑꯩꯒꯤ ꯑꯣꯏꯒꯅꯤ ꯅꯪꯕꯨ ꯐꯪꯖꯅꯕ ꯑꯩꯗꯤ ꯁꯦꯟꯅꯖꯒꯅꯤ ꯑꯩꯅ ꯈꯪꯗꯣꯛꯄ ꯌꯦꯡꯊꯣꯛꯄ Likey ꯅꯤꯡꯅꯤꯡꯉꯣ ꯂꯣꯏꯕꯤꯃꯛꯄꯣ ꯑꯣꯏꯔꯨꯕꯅ ꯑꯍꯜ ꯂꯃꯟ ꯄꯂꯦꯝ ꯄꯟꯊꯧ ꯈꯨꯟꯒꯤ ꯆꯠꯅꯕꯤ ꯈꯜꯂꯨꯕꯅꯤ ꯀꯠꯊꯣꯛꯂꯤꯕꯁꯤ ꯊꯋꯥꯏ ꯍꯛꯆꯥꯡ ꯊꯃꯣꯏ ꯁꯦꯡꯅ ꯅꯨꯡꯁꯤꯔꯨꯕꯅꯅꯤ Likey ꯅꯨꯡꯗ ꯂꯥꯠꯇꯨꯅ ꯊꯝꯂꯤꯕꯁꯤ ꯅꯪꯒꯤ ꯅꯨꯡꯁꯤ ꯁꯛꯇꯝꯅꯤ ꯊꯃꯣꯏꯅꯨꯡꯗ ꯂꯥꯠꯇꯨꯅ ꯊꯝꯂꯤꯕꯁꯦ ꯅꯪꯒꯤ ꯅꯨꯡꯁꯤ ꯁꯛꯇꯝꯅꯤ ꯈꯤꯛꯄꯤꯔꯣ ꯅꯨꯡꯁꯤꯔꯤ ꯂꯣꯏ ꯅꯥꯏꯗ ꯅꯪꯒꯤ ꯁꯥꯠꯆꯒꯤ 이닝 땀나 ꯅꯪꯒꯤ ꯂꯩꯀꯣꯜꯗ ꯂꯥꯛꯂꯣꯅꯦ ꯅꯪꯕꯨ Likey Hello nungsibi mai thong hai phê tăng gan ok lắm nu mịt mang si da lep lo tu min mi ko ma tăng nung si Likey 이Nem 이코 세박수 이컷 뺀내 땅제게 말람 못봐 이모니 눈밑 쿠딩 하얀게 Likey 론톡다바 마금 낭나 또민나 립라누 Likey sinagani chiksinna thangani nangbu uhangani khangangani tahangani khudinga Likey